ꯃꯌꯥꯝꯕꯨ ꯔꯥꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤꯗꯃꯛ ꯄꯨꯖꯔꯛꯂꯤꯕ ꯐꯨꯡꯒꯥ ꯋꯥꯔꯤ ꯑꯁꯤꯒꯤ ꯃꯃꯤꯡꯗꯤ ꯍꯨꯏꯒ ꯍꯧꯗꯣꯡꯒ ꯂꯧꯁꯤꯡ ꯇꯥꯟꯅꯕ꯫ ꯂꯧꯕꯤꯔꯁꯤ, ꯍꯨꯏꯒ ꯍꯧꯗꯣꯡꯒ ꯂꯧꯁꯤꯡ ꯇꯥꯟꯅꯕ꯫ ꯊꯥꯏꯅ ꯃꯃꯥꯡꯉꯩꯗ ꯍꯅꯨꯕ ꯑꯃꯒꯤ ꯍꯨꯏ ꯑꯃꯒ ꯍꯧꯗꯣꯡ ꯑꯃꯒ ꯂꯩꯔꯝꯃꯤ꯫ ꯍꯅꯨꯕ ꯑꯗꯨ ꯑꯍꯟ ꯌꯥꯝꯅ ꯑꯣꯏꯔꯝꯃꯤ꯫ ꯅꯨꯃꯤꯠ ꯈꯨꯗꯤꯡꯒꯤ ꯍꯨꯏ ꯑꯃꯁꯨꯡ ꯍꯧꯗꯣꯡ ꯑꯅꯤ ꯑꯗꯨꯅ ꯁꯥ ꯉꯥ ꯀꯌꯥ ꯐꯥꯗꯨꯅ ꯃꯈꯣꯏ ꯑꯅꯤꯒꯤ ꯃꯄꯨ ꯍꯅꯨꯕ ꯑꯗꯨꯕꯨ ꯄꯤꯖꯔꯝꯃꯤ꯫ ꯃꯄꯨꯅꯁꯨ ꯃꯈꯣꯏ ꯑꯅꯤꯕꯨ ꯌꯥꯝꯅ ꯂꯨꯅ ꯆꯥꯟꯅ ꯇꯧꯏ꯫ ꯑꯗꯨꯕꯨ ꯃꯈꯣꯏ ꯑꯅꯤꯗꯤ ꯅꯨꯃꯤꯠ ꯈꯨꯗꯤꯡꯒꯤ ꯈꯠꯅꯔꯝꯃꯤ ꯑꯃꯗꯤ ꯂꯧꯁꯤꯡ ꯇꯥꯟꯅꯔꯝꯃꯤ꯫ ꯅꯣꯡꯃꯗꯤ ꯍꯧꯗꯣꯡꯅ ꯍꯥꯏꯔꯛꯏ, "ꯏꯇꯥꯎ ꯍꯨꯏ, ꯅꯪꯗꯤ ꯃꯤꯅꯥꯏꯅꯤ, ꯑꯩꯗꯤ ꯌꯥꯝꯅ ꯅꯨꯡꯉꯥꯏꯅ ꯊꯝꯕꯤꯔꯤ꯫ ꯇꯥꯏꯕꯪ ꯃꯤꯒꯤ ꯌꯨꯝꯊꯣꯡ ꯈꯨꯗꯤꯡꯃꯛꯇ ꯌꯨꯝꯂꯩꯃ ꯍꯥꯏꯗꯨꯅ ꯆꯥꯅꯤꯡꯕꯇ ꯆꯥ, ꯇꯨꯝꯅꯤꯡꯕ ꯃꯐꯝꯗ ꯇꯨꯝꯃꯤ꯫ ꯅꯪꯗꯤ ꯃꯄꯥꯟꯗ ꯅꯝꯊꯤꯕ ꯃꯐꯝꯗ ꯇꯨꯝꯍꯜꯂꯤ꯫ ꯅꯨꯃꯤꯗꯥꯡ ꯐꯥꯎꯕ ꯅꯊꯧ ꯇꯧꯍꯜꯂꯤ, ꯇꯧꯗ꯭ꯔꯒꯅ ꯐꯨꯏ꯫ ꯑꯗꯨꯅ ꯅꯉꯣꯟꯗꯒꯤꯗꯤ ꯑꯩꯅ ꯍꯦꯟꯅ ꯆꯥꯎꯏ꯫" ꯍꯨꯏꯅ ꯑꯃꯨꯛ ꯈꯨꯝꯂꯛꯏ, "ꯏꯇꯥꯎ ꯍꯧꯗꯣꯡ, ꯅꯪꯗꯤ ꯃꯤꯊꯤꯕꯣꯡꯅꯤ꯫ ꯊꯕꯛ ꯁꯨꯗꯅ ꯆꯥꯅꯤꯡꯕ, ꯑꯔꯦꯝꯕ ꯄꯥꯝꯕ, ꯍꯨꯔꯥꯜꯂꯒ ꯍꯤꯡꯕ ꯖꯥꯇꯤꯅꯤ꯫ ꯑꯗꯨꯅ ꯃꯄꯨꯅ ꯍꯦꯛ ꯍꯦꯛ ꯆꯦꯒꯞꯅ ꯐꯨꯕꯤꯔꯤꯕꯗꯨꯅꯤ꯫" ꯍꯧꯗꯣꯡꯅ ꯑꯃꯨꯛ ꯍꯥꯏꯔꯛꯏ, "ꯍꯣꯏꯗ, ꯍꯣꯏꯗ, ꯏꯇꯥꯎ ꯍꯨꯏ, ꯑꯩꯈꯣꯏ ꯑꯅꯤ ꯌꯦꯠꯅꯒꯨꯝꯁꯤ꯫ ꯑꯗꯨꯒꯤ ꯁꯔꯨꯛꯄꯨꯗꯤ ꯁꯥ ꯇꯥꯜꯂꯨꯔꯁꯤ꯫" ꯍꯨꯏꯅ ꯍꯥꯏꯔꯛꯏ, "ꯐꯔꯦ, ꯐꯔꯦ, ꯏꯇꯥꯎ꯫" ꯑꯁꯨꯝꯅ ꯃꯈꯣꯏ ꯑꯅꯤ ꯑꯗꯣ ꯇꯨꯔꯦꯟ ꯇꯝꯅ ꯂꯥꯛꯂꯦ꯫ ꯑꯆꯧꯕ ꯃꯣꯡꯁꯣꯡ ꯑꯃꯒꯤ ꯃꯅꯥꯛꯇ ꯆꯪꯗꯨꯅ ꯍꯨꯏ ꯑꯗꯨꯅ ꯃꯣꯡꯁꯣꯡ ꯑꯗꯨꯒꯤ ꯃꯔꯛꯇ ꯂꯩꯕ ꯁꯥ ꯎꯆꯦꯛꯁꯤꯡ ꯑꯗꯣ ꯇꯥꯟꯊꯣꯛꯂꯛꯂꯝꯃꯤ꯫ ꯑꯗꯨꯒ ꯍꯧꯗꯣꯡ ꯑꯗꯨꯅ ꯂꯨꯝꯗꯨꯅ ꯂꯩꯔꯒ ꯊꯣꯛꯂꯛꯄ ꯁꯥ ꯎꯆꯦꯛꯁꯤꯡꯗꯨ ꯐꯥꯅꯕ ꯍꯣꯠꯅꯔꯝꯃꯤ꯫ ꯍꯨꯏ ꯑꯗꯨꯅ ꯒꯧ ꯒꯧ ꯈꯣꯡꯗꯨꯅ ꯇꯥꯟꯊꯣꯛꯂꯛꯄꯅ ꯆꯥꯎꯔꯕ ꯂꯝꯌꯦꯟ ꯑꯃ ꯆꯦꯟꯊꯣꯛꯂꯛꯂꯦ꯫ ꯇꯟꯖꯥ ꯑꯗꯨꯗ ꯍꯧꯗꯣꯡ ꯑꯗꯨꯅ ꯆꯦꯟꯁꯤꯟꯗꯨꯅ ꯐꯥꯔꯝꯃꯤ꯫ ꯑꯗꯨꯒ ꯍꯨꯏ ꯑꯗꯨ ꯀꯧꯔꯛꯏ, "ꯍꯣ ꯏꯇꯥꯎ, ꯆꯦꯜꯂꯛꯎ, ꯑꯩꯅ ꯂꯝꯌꯦꯟ ꯑꯃ ꯐꯥꯔꯦ꯫" ꯈꯨꯗꯛꯇ ꯍꯨꯏ ꯑꯗꯨꯁꯨ ꯆꯦꯟꯁꯤꯜꯂꯛꯇꯨꯅ ꯂꯝꯌꯦꯟ ꯑꯗꯣ ꯃꯈꯣꯏ ꯑꯅꯤ ꯆꯪꯗꯨꯅ ꯍꯥꯠꯇꯣꯛꯂꯦ꯫ ꯑꯗꯨꯗꯒꯤꯗꯤ ꯍꯨꯏ ꯑꯗꯨꯅ ꯃꯌꯥꯅ ꯆꯤꯛꯇꯨꯅ ꯌꯨꯝ ꯇꯥꯟꯅ ꯄꯨꯔꯒ ꯂꯥꯛꯂꯦ꯫ ꯑꯁꯨꯝ ꯂꯥꯛꯄꯅ ꯇꯨꯔꯦꯟ ꯑꯃ ꯂꯥꯟꯕ ꯇꯥꯔꯝꯃꯤ꯫ ꯃꯇꯝ ꯑꯗꯨꯗ ꯍꯧꯗꯣꯡꯅ ꯍꯥꯏꯔꯛꯏ, "ꯏꯇꯥꯎ ꯍꯨꯏ, ꯇꯨꯔꯦꯟ ꯑꯁꯤ ꯂꯥꯟꯕꯗ ꯂꯝꯌꯦꯟ ꯑꯗꯣ ꯆꯤꯟꯅ ꯆꯤꯛꯂꯒ ꯄꯨꯕ ꯉꯝꯂꯣꯏ꯫ ꯑꯗꯨꯅ ꯑꯩꯅ ꯑꯣꯏꯅ ꯑꯃꯨꯛ ꯄꯨꯔꯒꯦ꯫ ꯑꯩꯅ ꯄꯨꯔꯕꯗꯤ ꯇꯨꯔꯦꯟ ꯃꯄꯥꯟꯗ ꯍꯧꯔꯤꯕ ꯎ ꯑꯁꯤꯗ ꯀꯥꯔꯒ ꯇꯨꯔꯦꯟ ꯑꯁꯤꯒꯤ ꯋꯥꯡꯃ ꯇꯝꯅ ꯍꯥꯏꯊꯔꯤꯕ ꯎꯁꯥ ꯑꯁꯤꯗ ꯑꯃꯨꯛ ꯀꯨꯝꯊꯔꯒ ꯏꯔꯥꯏ ꯂꯥꯏꯅ ꯄꯨꯔꯛꯄ ꯌꯥꯒꯅꯤ꯫" ꯍꯨꯏ ꯑꯗꯨꯅ ꯑꯃꯨꯛ ꯈꯨꯝꯂꯛꯏ, "ꯌꯥꯅꯤ, ꯌꯥꯅꯤ, ꯑꯩꯍꯥꯛ ꯑꯗꯨꯃꯛ ꯄꯨꯖꯒꯦ, ꯀꯔꯤꯁꯨ ꯇꯧꯔꯣꯏ꯫" ꯑꯁꯨꯝꯅ ꯍꯨꯏ ꯑꯗꯨꯅ ꯂꯝꯌꯦꯟ ꯑꯗꯣ ꯃꯆꯤꯟꯅ ꯆꯤꯛꯂꯒ ꯇꯨꯔꯦꯟꯗ ꯀꯨꯝꯊꯈ꯭ꯔꯦ꯫ ꯑꯗꯨꯕꯨ ꯃꯌꯥꯏ ꯌꯧꯔꯛꯄꯗꯗꯤ ꯏꯔꯣꯏꯕꯗ ꯋꯥꯃꯟꯈꯤꯗꯨꯅ ꯃꯌꯥ ꯑꯗꯨ ꯀꯥꯊꯣꯛꯂꯨꯕꯗ ꯂꯝꯌꯦꯟ ꯑꯗꯣ ꯏꯁꯤꯡꯗ ꯇꯥꯎꯊꯔꯒ ꯆꯠꯈ꯭ꯔꯦ꯫ ꯃꯗꯨ ꯎꯕꯗ ꯍꯧꯗꯣꯡ ꯑꯗꯣ ꯌꯥꯝꯅ ꯁꯥꯎꯔꯝꯃꯤ꯫ ꯍꯧꯗꯣꯡꯅ ꯍꯥꯏꯔꯛꯏ, "ꯑꯩꯅ ꯉꯁꯥꯏꯅ ꯍꯥꯏꯗ꯭ꯔꯥ ꯉꯝꯂꯣꯏ ꯍꯥꯏꯗꯅ? ꯅꯪ ꯉꯁꯤꯗꯤ ꯈꯪꯒꯅꯤ, ꯌꯨꯝ ꯌꯧꯔꯒ ꯃꯄꯨꯗ ꯇꯥꯛꯊꯣꯛꯀꯦ꯫ ꯑꯗꯨꯒ ꯅꯊꯨꯟꯗ ꯆꯩꯁꯥꯡꯅ ꯐꯨꯖꯔꯅꯤ꯫" ꯍꯧꯗꯣꯡꯒꯤ ꯋꯥ ꯑꯗꯨꯗ ꯍꯨꯏ ꯑꯗꯨ ꯌꯥꯝꯅ ꯀꯤꯔꯝꯃꯤ꯫ ꯍꯨꯏꯅ ꯍꯧꯗꯣꯡꯗ ꯑꯃꯨꯛ ꯍꯥꯏꯔꯛꯏ, "ꯏꯇꯥꯎ ꯍꯧꯗꯣꯡ, ꯑꯃꯨꯛ ꯍꯟꯅ ꯐꯥꯅꯕ ꯍꯣꯠꯅꯔꯁꯤ꯫" ꯋꯥꯐꯝ ꯑꯗꯣ ꯍꯧꯗꯣꯡꯅꯁꯨ ꯌꯥꯔꯝꯃꯤ꯫ ꯍꯧꯗꯣꯡꯅ ꯃꯈꯥꯗ ꯂꯨꯝꯗꯨꯅ ꯂꯩꯔꯦ꯫ ꯑꯗꯨꯒ ꯍꯨꯏꯅ ꯃꯊꯛꯂꯣꯝꯗꯒꯤ ꯁꯥ ꯉꯥ ꯇꯥꯟꯕ ꯍꯧꯔꯛꯂꯦ꯫ ꯒꯧ ꯒꯧ ꯈꯣꯡꯗꯨꯅ ꯑꯁꯨꯝꯅ ꯇꯥꯜꯂꯛꯄꯗ ꯁꯅꯝꯕ ꯑꯃ ꯊꯣꯛꯂꯛꯂꯦ꯫ ꯈꯨꯗꯛꯇ ꯍꯧꯗꯣꯡ ꯑꯗꯨꯅ ꯆꯦꯟꯁꯤꯟꯗꯨꯅ ꯐꯥꯔꯦ꯫ ꯑꯗꯨꯗꯒꯤꯗꯤ ꯁꯅꯝꯕ ꯑꯗꯨꯅ "ꯑꯌꯣ ꯏꯃꯥ, ꯑꯩꯕꯨ ꯑꯃꯨꯛꯇ ꯀꯟꯕꯤꯌꯨ" ꯍꯥꯏꯅ ꯂꯥꯎꯔꯛꯂꯝꯃꯤ꯫ ꯇꯟꯖꯥ ꯑꯗꯨꯗ ꯍꯧꯗꯣꯡ ꯑꯗꯨꯅꯁꯨ, "ꯍꯣ ꯏꯇꯥꯎ ꯍꯨꯏ, ꯑꯃꯁꯨ ꯐꯥꯔꯦ, ꯆꯦꯜꯂꯛꯎ" ꯍꯥꯏꯗꯨꯅ ꯀꯟꯅ ꯂꯥꯎꯔꯝꯃꯤ꯫ ꯈꯨꯗꯛꯇ ꯍꯨꯏ ꯑꯗꯣ ꯆꯦꯟꯁꯤꯜꯂꯛꯂꯦ꯫ ꯍꯧꯗꯣꯡꯅ ꯍꯥꯏꯔꯛꯏ, "ꯏꯇꯥꯎ ꯍꯨꯏ, ꯍꯥꯠꯇꯤ ꯍꯥꯠꯈꯤꯒꯨꯝꯁꯤ, ꯖꯕꯥꯟ ꯍꯥꯟꯅ ꯂꯧꯈꯤꯁꯤ꯫" ꯑꯗꯨꯗꯒꯤꯗꯤ ꯁꯅꯝꯕ ꯑꯗꯨꯗ ꯍꯨꯏ ꯑꯃꯁꯨꯡ ꯍꯧꯗꯣꯡ ꯑꯅꯤꯅ ꯍꯥꯏꯔꯛꯏ, "ꯍꯣ ꯁꯅꯝꯕ, ꯅꯪ ꯑꯩꯈꯣꯏ ꯑꯅꯤꯅ ꯍꯥꯏꯕ ꯏꯜꯂꯕꯗꯤ ꯍꯥꯠꯄꯤꯔꯣꯏ꯫ ꯑꯩꯈꯣꯏ ꯑꯅꯤꯅ ꯆꯥꯅꯕ ꯐꯥꯕ ꯂꯝꯌꯦꯟ ꯑꯗꯣ ꯏꯁꯤꯡꯗ ꯇꯥꯎꯊꯈ꯭ꯔꯦ꯫ ꯍꯧꯖꯤꯛ ꯑꯩꯈꯣꯏ ꯆꯥꯛ ꯌꯥꯝꯅ ꯂꯥꯝꯂꯦ꯫ ꯃꯔꯝ ꯑꯗꯨꯅ ꯅꯪꯅ ꯇꯨꯔꯦꯟ ꯑꯁꯤꯗꯒꯤ ꯑꯩꯈꯣꯏ ꯑꯅꯤꯅ ꯆꯥꯕ ꯀꯣꯟꯅꯅꯕ ꯉꯥ ꯐꯥꯔꯛꯄ ꯉꯝꯂꯕꯗꯤ ꯅꯊ꯭ꯋꯥꯏ ꯀꯟꯕꯤꯒꯅꯤ, ꯅꯠꯇ꯭ꯔꯕꯗꯤ ꯅꯪ ꯑꯣꯏꯅ ꯆꯥꯊꯣꯛꯄ ꯇꯥꯕꯅꯤ" ꯍꯥꯏꯔꯝꯃꯤ꯫ ꯍꯨꯏ ꯑꯃꯁꯨꯡ ꯍꯧꯗꯣꯡꯒꯤ ꯋꯥ ꯑꯗꯨ ꯇꯥꯕꯗ ꯁꯅꯝꯕ ꯑꯗꯣ ꯌꯥꯝꯅ ꯀꯤꯔꯦ꯫ ꯑꯗꯨꯅ ꯉꯥ ꯐꯥꯔꯒꯦ ꯍꯥꯏꯗꯨꯅ ꯌꯥꯔꯦ꯫ ꯑꯗꯨꯗꯒꯤꯗꯤ ꯁꯅꯝꯕ ꯑꯗꯣ ꯊꯥꯗꯣꯛꯈ꯭ꯔꯦ꯫ ꯁꯅꯝꯕ ꯑꯗꯨꯅ ꯇꯨꯔꯦꯟꯗ ꯀꯨꯝꯊꯈ꯭ꯔꯦ꯫ ꯑꯗꯨꯒ ꯏꯁꯤꯡ ꯃꯅꯨꯡꯗꯒꯤ ꯉꯥ ꯀꯌꯥ ꯐꯥꯗꯨꯅ ꯍꯨꯏ ꯑꯃꯁꯨꯡ ꯍꯧꯗꯣꯡꯗ ꯄꯤꯔꯛꯂꯦ꯫ ꯑꯁꯨꯝꯅ ꯄꯤꯔꯛꯄ ꯉꯥꯁꯤꯡ ꯑꯗꯣ ꯍꯨꯏ ꯑꯃꯁꯨꯡ ꯍꯧꯗꯣꯡꯅ ꯃꯕꯨꯛ ꯊꯟꯅ ꯆꯥꯊꯣꯛꯂꯦ꯫ ꯃꯃꯩꯗ ꯁꯅꯝꯕꯅ ꯉꯥ ꯑꯆꯧꯕ ꯑꯃ ꯐꯥꯔꯒ ꯄꯤꯔꯛꯂꯝꯃꯤ꯫ ꯑꯗꯨꯗꯒꯤꯗꯤ ꯍꯨꯏ ꯑꯃꯁꯨꯡ ꯍꯧꯗꯣꯡ ꯑꯅꯤꯅ ꯁꯅꯝꯕ ꯑꯗꯨ ꯊꯥꯗꯣꯛꯄꯤꯈ꯭ꯔꯦ꯫ ꯍꯧꯗꯣꯡꯅ ꯍꯨꯏꯗ ꯑꯃꯨꯛ ꯍꯥꯏꯔꯛꯏ, "ꯏꯇꯥꯎ ꯍꯨꯏ, ꯉꯥ ꯑꯁꯤ ꯏꯇꯥꯎꯅ ꯆꯤꯛꯇꯨꯅ ꯄꯨꯔꯣ꯫ ꯑꯗꯨꯕꯨ ꯍꯣꯔꯦꯟ ꯇꯨꯔꯦꯜ ꯂꯥꯟꯕ ꯃꯇꯝꯗꯗꯤ ꯑꯩꯅ ꯉꯥ ꯑꯁꯤ ꯄꯨꯒꯅꯤ꯫ ꯑꯗꯨꯕꯨ ꯇꯨꯔꯦꯜ ꯂꯥꯟꯕ ꯍꯦꯛ ꯂꯣꯏꯕꯒ ꯉꯥ ꯑꯁꯤ ꯏꯇꯥꯎꯅ ꯑꯃꯨꯛ ꯄꯨꯒꯗꯕꯅꯤ꯫" ꯍꯨꯏ ꯑꯗꯨꯁꯨ ꯍꯧꯗꯣꯡꯅ ꯍꯥꯏꯔꯤꯕ ꯋꯥꯐꯝ ꯑꯗꯣ ꯍꯥꯟꯅ ꯁꯣꯏꯈꯤꯕ ꯑꯗꯨꯗ ꯀꯤꯗꯨꯅ ꯌꯥꯔꯝꯃꯤ꯫ ꯑꯁꯨꯝꯅ ꯉꯥ ꯑꯗꯣ ꯍꯨꯏꯅ ꯃꯌꯥꯅ ꯆꯤꯛꯇꯨꯅ ꯄꯨꯔꯛꯂꯦ꯫ ꯈꯔ ꯆꯠꯂꯒ ꯇꯨꯔꯦꯟ ꯑꯃ ꯂꯥꯟꯕ ꯇꯥꯔꯝꯃꯤ꯫ ꯃꯔꯝ ꯑꯗꯨꯅ ꯍꯧꯗꯣꯡꯅ ꯉꯥ ꯑꯗꯣ ꯃꯌꯥꯅ ꯑꯃꯨꯛ ꯆꯤꯛꯇꯨꯅ ꯄꯨꯔꯒ ꯎꯗ ꯀꯥꯔꯒ ꯎꯁꯥꯗ ꯑꯃꯨꯛ ꯀꯨꯝꯊꯔꯛꯇꯨꯅ ꯇꯨꯔꯦꯟ ꯑꯗꯨ ꯂꯥꯟꯊꯣꯛꯂꯦ꯫ ꯑꯗꯨꯗꯒꯤꯗꯤ ꯍꯨꯏꯅ ꯉꯥ ꯑꯗꯣ ꯑꯃꯨꯛ ꯍꯥꯟꯅꯒꯨꯝ ꯄꯨꯔꯛꯂꯦ꯫ ꯑꯁꯨꯝꯅ ꯂꯥꯛꯄꯅ ꯌꯨꯝ ꯌꯧꯔꯛꯂꯦ꯫ ꯌꯨꯝ ꯌꯧꯔꯛꯂꯕꯗ ꯍꯧꯗꯣꯡꯅ ꯍꯨꯏꯗ, "ꯏꯇꯥꯎ, ꯉꯥ ꯑꯗꯨ ꯑꯩꯅ ꯑꯃꯨꯛ ꯄꯨꯔꯒꯦ" ꯍꯥꯏꯔꯛꯏ꯫ ꯑꯁꯨꯝꯅ ꯉꯥꯗꯨ ꯍꯧꯗꯣꯡꯅ ꯑꯃꯨꯛ ꯄꯨꯕ ꯍꯧꯔꯦ꯫ ꯌꯨꯝ ꯌꯧꯁꯤꯜꯂꯛꯂꯕꯗꯨꯗ ꯍꯧꯗꯣꯡꯅ ꯍꯥꯏꯔꯛꯏ, "ꯏꯇꯥꯎ, ꯅꯪꯅ ꯉꯁꯥꯏ ꯂꯝꯌꯦꯟ ꯑꯃ ꯍꯨꯟꯗꯣꯛꯂꯝꯕꯗꯣ ꯍꯥꯏꯗꯣꯛꯀꯦ ꯈꯪꯒꯅꯤ꯫ ꯍꯣꯔꯦꯟꯗꯤ ꯐꯨꯍꯟꯕ ꯇꯥꯕꯅꯤ꯫" ꯋꯥꯐꯝ ꯑꯗꯨ ꯍꯧꯗꯣꯡꯅ ꯑꯃꯨꯛ ꯍꯥꯏꯔꯛꯄꯗ ꯍꯨꯏꯗꯨ ꯌꯥꯝꯅ ꯀꯤꯔꯝꯃꯤ꯫ ꯌꯨꯝ ꯌꯧꯔꯗꯨꯅ ꯍꯧꯗꯣꯡꯅ ꯉꯥ ꯑꯗꯣ ꯄꯨꯁꯤꯜꯂꯒ ꯃꯄꯨꯒꯤ ꯃꯅꯥꯛꯇ ꯆꯪꯁꯤꯜꯂꯝꯃꯤ꯫ ꯑꯗꯨꯒ ꯍꯨꯏꯗꯨꯅ ꯌꯥꯝꯅ ꯀꯤꯅ ꯂꯥꯞꯇꯛꯅ ꯍꯧꯗꯣꯡꯒꯤ ꯃꯇꯨꯡ ꯏꯜꯂꯛꯏ꯫ ꯃꯇꯝꯗꯨꯗ ꯃꯄꯨ ꯍꯅꯨꯕ ꯑꯗꯨ ꯏꯃꯨꯡꯗꯒꯤ ꯆꯩꯁꯨ ꯑꯃ ꯄꯥꯏꯔꯒ ꯊꯣꯛꯂꯛꯏ꯫ ꯑꯗꯨꯒ "ꯂꯥꯛꯑꯣ, ꯂꯥꯛꯑꯣ" ꯍꯥꯏꯗꯨꯅ ꯀꯧꯔꯛꯏ꯫ ꯇꯟꯖꯥꯗꯨꯗ ꯍꯧꯗꯣꯡꯅ ꯍꯨꯏꯗ, "ꯁꯣꯏꯗ꯭ꯔꯦ ꯏꯇꯥꯎ, ꯅꯪꯕꯨꯗꯤ ꯆꯩꯁꯨꯁꯤꯅ ꯀꯟꯊꯔꯒꯅꯤ꯫ ꯅꯪ ꯐꯨꯒꯗꯧꯔꯦ꯫" ꯍꯨꯏꯗꯨ ꯌꯥꯝꯅ ꯀꯤꯔꯦ꯫ ꯃꯄꯨꯗꯨꯅ ꯑꯁꯨꯝ ꯆꯪꯁꯤꯜꯂꯛꯄ ꯈꯨꯗꯤꯡꯒꯤ ꯃꯅꯤꯡ ꯑꯁꯨꯝ ꯍꯟꯈꯤꯗꯨꯅ ꯎꯃꯪ ꯇꯝꯅ ꯆꯦꯟꯈ꯭ꯔꯦ꯫ ꯃꯄꯨꯗꯨꯅ ꯅꯨꯡꯁꯤꯅ ꯀꯧꯕ ꯇꯥꯈꯤꯗ꯭ꯔꯦ꯫ ꯑꯁꯨꯝꯅ ꯍꯧꯗꯣꯡ ꯑꯗꯨꯅ ꯍꯨꯏ ꯑꯗꯨꯕꯨ ꯇꯥꯟꯊꯣꯛꯈ꯭ꯔꯦ꯫ ꯃꯌꯥꯝꯅ ꯅꯨꯡꯁꯤꯕꯤꯗꯨꯅ ꯋꯥꯔꯤ ꯑꯁꯤꯕꯨ ꯂꯥꯏꯛ ꯇꯧꯕꯤꯔꯝꯃꯨ꯫ ꯑꯅꯧꯕ ꯅꯨꯡꯉꯥꯏꯔꯕ ꯐꯨꯡꯒꯥ ꯋꯥꯔꯤ ꯀꯌꯥ ꯑꯃꯨꯛ ꯄꯨꯗꯨꯅ ꯂꯥꯛꯆꯈꯤꯒꯦ꯫ ꯉꯁꯤꯒꯤ ꯑꯣꯏꯅꯗꯤ ꯀꯥꯏꯅꯔꯁꯤ꯫